ꯈꯨꯔꯨꯝꯖꯔꯤ꯫ ꯏꯃꯦꯖ ꯇꯤꯚꯤ ꯃꯤꯠꯌꯦꯡ ꯇꯥꯕꯤꯔꯤꯕꯁꯤꯡꯕꯨ ꯃꯦꯟꯇꯦꯟ ꯅꯣꯡꯃꯥꯏꯊꯦꯝꯅ ꯇꯔꯥꯝꯅ ꯑꯣꯛꯆꯔꯤ꯫ ꯉꯁꯤ ꯅꯨꯡꯊꯤꯜꯒꯤ ꯄꯥꯎ ꯄꯤꯖꯔꯤ꯫ 25ꯔꯛ ꯁꯨꯕ ꯀꯥꯔꯒꯤꯜ ꯕꯤꯖꯦ ꯗꯤꯋꯁꯀꯤ ꯊꯧꯔꯝ ꯑꯁꯤ ꯃꯅꯤꯄꯨꯔ ꯒꯣꯚꯔꯟꯃꯦꯟꯠꯅ ꯁꯤꯟꯗꯨꯅ ꯑꯍꯥꯟꯕ ꯕꯇꯥꯂꯤꯌꯟ ꯃꯅꯤꯄꯨꯔ ꯔꯥꯏꯐꯜꯁꯀꯤ ꯕꯦꯟꯀ꯭ꯋꯦꯠ ꯍꯣꯜꯗ ꯄꯥꯡꯊꯣꯛꯈ꯭ꯔꯦ꯫ ꯊꯧꯔꯝ ꯑꯗꯨꯗ ꯄꯥꯋꯔ ꯃꯤꯅꯤꯁꯇꯔ ꯊꯣꯉꯥꯝ ꯕꯤꯁ꯭ꯋꯖꯤꯠ, ꯋꯥꯇꯔ ꯔꯤꯁꯣꯔꯁꯦꯁ ꯃꯤꯅꯤꯁꯇꯔ ꯋꯥꯡꯕꯧ ꯅ꯭ꯌꯨꯃꯥꯏ, ꯁꯣꯁꯤꯌꯦꯜ ꯋꯦꯜꯐꯤꯌꯔ ꯃꯤꯅꯤꯁꯇꯔ ꯍꯩꯈꯥꯝ ꯗꯤꯡꯒꯣ, ꯑꯦꯖꯨꯀꯦꯁꯟ ꯃꯤꯅꯤꯁꯇꯔ ꯊꯧꯅꯥꯎꯖꯝ ꯕꯁꯟꯇꯀꯨꯃꯥꯔ, PHED minister Leishangthem ꯁꯨꯁꯤꯟꯗ꯭ꯔꯣ, ꯇ꯭ꯔꯥꯟꯁꯄꯣꯔꯠ ꯃꯤꯅꯤꯁꯇꯔ ꯈꯥꯁꯤꯝ ꯕꯥꯁꯨꯝ, ꯑꯣꯏꯅꯥꯝ ACꯒꯤ MLA ꯏꯔꯦꯡꯕꯝ ꯅꯦꯂꯤꯅꯤ, ꯃꯌꯥꯡ ꯏꯝꯐꯥꯜ ACꯒꯤ MLA ꯀꯣꯡꯈꯥꯝ ꯔꯣꯕꯤꯟꯗ꯭ꯔꯣ, ꯊꯥꯡꯒ ACꯒꯤ MLA ꯇꯣꯡꯕ꯭ꯔꯝ ꯔꯣꯕꯤꯟꯗ꯭ꯔꯣ, ꯀꯨꯝꯕꯤ ACꯒꯤ MLA Sanasam Premchandra, ꯋꯥꯡꯈꯩ ACꯒꯤ MLA ꯊꯣꯉꯥꯝ ꯑꯔꯨꯟꯖꯤꯠ, ꯂꯝꯂꯥꯏ ACꯒꯤ MLA ꯈꯣꯡꯕꯥꯟꯇꯥꯕꯝ ꯏꯕꯣꯝꯆꯥ, ꯄꯥꯠꯁꯣꯏ ACꯒꯤ MLA ꯁꯥꯄꯝ ꯀꯦꯕ ꯌꯥꯎꯅ ꯄꯨꯂꯤꯁꯀꯤ ꯃꯀꯣꯛ ꯊꯣꯡꯕ ꯑꯣꯐꯤꯁꯥꯔꯁꯤꯡ ꯑꯃꯗꯤ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯃꯔꯨꯑꯣꯏꯕ ꯊꯧꯃꯤ ꯀꯌꯥꯁꯨ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯄꯥꯋꯔ ꯃꯤꯅꯤꯁꯇꯔ ꯊꯣꯉꯥꯝ ꯕꯤꯁ꯭ꯋꯖꯤꯠꯅ ꯐꯣꯡꯗꯣꯔꯛꯄꯗ, ꯉꯁꯤ ꯍꯥꯏꯕ ꯅꯨꯃꯤꯠ ꯑꯁꯤ ꯌꯥꯝꯅ ꯃꯔꯨ ꯑꯣꯏꯕ ꯅꯨꯃꯤꯠ ꯑꯃꯅꯤ꯫ ꯂꯩꯕꯥꯛ ꯅꯤꯡꯕꯒꯤ ꯋꯥꯈꯜꯂꯣꯟ ꯑꯗꯨ ꯅꯨꯃꯤꯠ ꯑꯁꯤꯅ ꯃꯌꯦꯛ ꯁꯦꯡꯍꯜꯂꯤ, ꯂꯣꯏꯅꯅ ꯇꯨꯡꯒꯤ ꯃꯤꯔꯣꯜꯅ ꯃꯔꯩꯕꯥꯛ ꯅꯤꯡꯕꯒꯤ ꯋꯥꯈꯜꯂꯣꯟ ꯅꯨꯃꯤꯠ ꯑꯁꯤꯅ ꯆꯨꯍꯜꯂꯤ꯫ ꯊꯧꯔꯝ ꯑꯁꯤꯅ ꯂꯩꯕꯥꯛꯀꯤꯗꯃꯛ ꯊꯋꯥꯏ ꯊꯥꯈ꯭ꯔꯕ, ꯃꯔꯨꯑꯣꯏꯅ ꯀꯥꯔꯒꯤꯜ ꯂꯥꯟꯐꯝꯗ ꯊꯋꯥꯏ ꯊꯥꯈ꯭ꯔꯕ ꯑꯃꯗꯤ ꯃꯈꯣꯏꯒꯤ ꯏꯃꯨꯡ ꯃꯅꯨꯡꯒꯤ ꯑꯋꯥꯕꯗ ꯁꯔꯨꯛ ꯌꯥꯔꯤ ꯍꯥꯏꯕꯗꯨ ꯎꯠꯂꯤ꯫ ꯀꯥꯔꯒꯤꯜ ꯂꯥꯟꯐꯝꯗ ꯄꯥꯀꯤꯁꯇꯥꯟꯅ ꯂꯩꯕꯥꯛ ꯑꯁꯤꯕꯨ ꯊꯨꯒꯥꯏꯅꯕ ꯍꯣꯠꯅꯔꯛꯈꯤꯕ ꯂꯥꯟꯐꯝ ꯑꯃꯅꯤ, ꯑꯗꯨꯕꯨ ꯄꯨꯟꯁꯤꯟꯕꯒꯤ ꯋꯥꯈꯜꯅ ꯃꯥꯏꯊꯤꯕ ꯄꯤꯈꯤꯕꯅꯤ꯫ ꯂꯩꯕꯥꯛ ꯉꯥꯛꯂꯤꯕ ꯂꯥꯟꯃꯤꯁꯤꯡꯅ ꯂꯩꯕꯥꯛ ꯑꯁꯤ ꯉꯥꯛ ꯁꯦꯟꯅꯕ ꯍꯣꯠꯅꯔꯤꯕ ꯑꯁꯤ ꯏꯀꯥꯏ ꯈꯨꯝꯅꯐꯝ ꯊꯣꯛꯏ꯫ ꯂꯝꯗꯝ ꯑꯁꯤꯒꯤ ꯑꯣꯏꯅꯁꯨ ꯁꯦꯀ꯭ꯌꯨꯔꯤꯇꯤ ꯐꯣꯔꯁꯁꯤꯡꯅ ꯂꯧꯔꯤꯕ ꯊꯧꯗꯥꯡꯁꯤꯡ ꯊꯥꯒꯠꯐꯝ ꯊꯣꯛꯏ꯫ ꯂꯣꯏꯅꯅ ꯂꯝꯗꯝ ꯑꯁꯤꯗ ꯂꯩꯔꯤꯕ ꯃꯤꯄꯨꯝ ꯈꯨꯗꯤꯡꯃꯛꯅꯁꯨ ꯏꯪ ꯇꯞꯄ ꯂꯩꯕꯥꯛ ꯑꯃ ꯑꯣꯏꯅꯕ ꯍꯣꯠꯅꯃꯤꯟꯅꯕ ꯃꯊꯧ ꯇꯥꯏ꯫ ꯑꯃꯒ ꯑꯃꯒ ꯍꯨꯟꯅꯗꯨꯅ ꯂꯩꯕꯒꯤ ꯃꯍꯨꯠꯇ ꯑꯩꯈꯣꯏ ꯈꯨꯗꯤꯡꯃꯛꯅ ꯑꯉꯝꯕ ꯊꯧꯗꯥꯡ ꯂꯧꯕ ꯃꯊꯧ ꯇꯥꯏ꯫ ꯍꯧꯖꯤꯛ ꯍꯧꯖꯤꯛꯁꯨ ꯂꯝꯗꯝ ꯑꯁꯤꯗ ꯏꯔꯥꯡ ꯊꯣꯛꯂꯛꯇꯅꯕ ꯃꯐꯝ ꯈꯨꯗꯤꯡꯃꯛꯇ ꯉꯥꯛ ꯁꯦꯜꯂꯤꯕ ꯁꯦꯀ꯭ꯌꯨꯔꯤꯇꯤ ꯐꯣꯔꯁꯁꯤꯡꯕꯨꯁꯨ ꯊꯥꯒꯠꯐꯝ ꯊꯣꯛꯏ꯫ ꯃꯃꯥꯡꯉꯩꯗꯒꯤ ꯍꯧꯅ ꯂꯩꯔꯝꯂꯤꯕ ꯃꯅꯤꯄꯨꯔꯒꯤ ꯑꯄꯨꯟꯕ ꯑꯃꯗꯤ ꯑꯀꯣꯏꯕꯒꯤ ꯁꯛꯇꯝ ꯑꯁꯤ ꯉꯁꯤꯒꯤ ꯃꯤꯔꯣꯜꯅ ꯉꯥꯛ ꯁꯦꯟꯗꯨꯅ ꯀꯥꯏꯍꯟꯗꯅ ꯊꯝꯅꯕ ꯍꯣꯠꯅꯁꯤ ꯍꯥꯏꯅꯁꯨ ꯐꯣꯡꯗꯣꯛꯈꯤ꯫ ꯂꯥꯏꯔꯤꯛꯇ ꯉꯁꯤꯗꯒꯤ ꯑꯐꯕ ꯇꯧꯕ ꯌꯥꯗꯦ ꯍꯥꯏꯕ ꯀꯔꯤꯁꯨ ꯏꯔꯝꯕ ꯂꯩꯇꯦ꯫ ꯑꯗꯨꯅ ꯑꯩꯈꯣꯏꯅ ꯂꯩꯕꯥꯛꯇ ꯁꯣꯛꯂꯛꯈꯤꯕ, ꯁꯣꯛꯊꯔꯛꯈꯤꯕ ꯄꯣꯠꯁꯤ ꯅꯣꯡꯃ ꯈꯛꯇꯗ ꯁꯣꯛꯊꯔꯛꯈꯤꯕ ꯅꯠꯇꯦ꯫ ꯇꯣꯉꯥꯟ ꯇꯣꯉꯥꯟꯕ ꯅꯨꯃꯤꯠ ꯀꯌꯥ ꯄꯨꯟꯁꯤꯜꯂꯀꯥꯟꯗ ꯑꯩꯈꯣꯏꯒꯤ ꯅꯨꯃꯤꯠ ꯀꯌꯥꯅ ꯄꯨꯟꯁꯤꯜꯂꯀꯥꯟꯗ ꯍꯞꯇꯥ, ꯅꯨꯃꯤꯠ ꯍꯞꯇꯥ ꯀꯌꯥꯅ ꯄꯨꯟꯁꯤꯜꯂꯀꯥꯟꯗ ꯊꯥ, ꯊꯥ ꯀꯌꯥꯅ ꯄꯨꯟꯁꯤꯜꯂꯀꯥꯟꯗ ꯆꯍꯤꯔꯣꯝꯗ ꯃꯁꯤꯒꯤ ꯂꯩꯔꯤꯕ ꯄꯣꯠꯁꯤ ꯁꯣꯛꯊꯔꯛꯈꯤꯕ ꯄꯣꯠꯅꯤ꯫ ꯑꯗꯣ ꯉꯁꯤꯗꯒꯤ ꯑꯩꯈꯣꯏ ꯃꯃꯥꯡꯗ ꯁꯣꯛꯊꯔꯛꯈꯤꯕ ꯄꯣꯠꯇꯨ ꯉꯁꯤꯗꯒꯤ ꯍꯧꯔꯀꯥꯟꯗ ꯑꯩꯈꯣꯏ ꯔꯤꯖꯣꯜꯚ ꯇꯧꯃꯤꯟꯅꯕ ꯗꯔꯀꯥꯔ ꯂꯩ꯫ ꯀꯔꯤꯒꯤꯅꯣ ꯍꯥꯏꯕ ꯃꯇꯝꯗ ꯑꯩꯈꯣꯏꯒꯤ ꯏꯃꯥ ꯂꯩꯕꯥꯛ ꯍꯥꯏꯕꯁꯦ ꯂꯩꯇ꯭ꯔꯕ ꯃꯇꯝꯗ ꯑꯩꯈꯣꯏ ꯀꯗꯥꯏꯗ ꯂꯩꯒꯅꯤ? ꯑꯗꯨꯒ ꯑꯩꯈꯣꯏ ꯏꯖꯠ ꯑꯣꯏꯅ ꯂꯩꯅ ꯍꯤꯡꯒꯗ꯭ꯔꯥ? ꯀꯛꯆꯤꯡ ꯗꯤꯁꯇ꯭ꯔꯤꯛꯀꯤ ꯁꯨꯒꯅꯨ, ꯁꯦꯔꯧ ꯑꯃꯗꯤ ꯕꯤꯁꯅꯨꯄꯨꯔ ꯗꯤꯁꯇ꯭ꯔꯤꯛꯀꯤ ꯅꯥꯄꯠꯇꯒꯤ ꯂꯥꯟꯖꯦꯜꯂꯛꯇꯨꯅ ꯔꯤꯂꯤꯐ ꯀꯦꯝꯞꯁꯤꯡꯗ ꯂꯩꯔꯤꯕꯁꯤꯡ ꯌꯨꯝ ꯌꯨꯝꯗ ꯍꯟꯖꯤꯟꯖꯗꯨꯅ ꯂꯩꯅꯕ ꯍꯣꯠꯅꯕꯗ ꯗꯤꯁꯇ꯭ꯔꯤꯛ ꯑꯦꯗꯃꯤꯅꯤꯁꯇ꯭ꯔꯦꯁꯟ ꯀꯛꯆꯤꯡꯅ ꯇꯦꯡꯕꯥꯡꯒꯅꯤ ꯍꯥꯏꯅ ꯔꯣꯍꯤꯠ ꯑꯅꯟ, DC ꯀꯛꯆꯤꯡꯅ ꯐꯣꯡꯗꯣꯛꯈ꯭ꯔꯦ꯫ ꯀꯛꯆꯤꯡꯗ ꯂꯩꯔꯤꯕ ꯔꯤꯂꯤꯐ ꯀꯦꯝꯞ ꯑꯍꯨꯝ, ꯑꯣꯜ ꯑꯦꯖ ꯍꯣꯝ, ꯈꯥ ꯃꯅꯤꯄꯨꯔ ꯀꯣꯂꯦꯖ AC girls hostel ꯑꯃꯗꯤ ꯀꯛꯆꯤꯡ ꯋꯥꯏꯔꯤ ꯀꯣꯡꯒꯣꯏ ꯀꯝꯃ꯭ꯌꯨꯅꯤꯇꯤ ꯍꯣꯜ, ꯍꯧꯖꯤꯛꯅ ꯈꯥ ꯃꯅꯤꯄꯨꯔ ꯀꯣꯂꯦꯖ ꯋꯨꯃꯟꯁ ꯍꯣꯁꯇꯦꯜꯗ ꯆꯪꯖꯐꯝ ꯂꯧꯗꯨꯅ ꯂꯩꯔꯤꯕ DC ꯀꯛꯆꯤꯡ ꯑꯃꯁꯨꯡ SP ꯀꯛꯆꯤꯡꯒ ꯍꯛꯊꯦꯡꯅꯅ ꯎꯅꯗꯨꯅ ꯋꯥꯔꯤ ꯋꯥꯇꯥꯏ ꯁꯥꯟꯅꯕ ꯑꯃꯗ DC ꯀꯛꯆꯤꯡ ꯔꯣꯍꯤꯠ ꯑꯅꯟꯅ ꯋꯥꯐꯝ ꯑꯁꯤ ꯐꯣꯡꯗꯣꯛꯈꯤꯕꯅꯤ꯫ ꯔꯤꯂꯤꯐ ꯀꯃꯤꯇꯤ ꯑꯍꯨꯝꯅ ꯄꯨꯟꯅ ꯁꯤꯟꯗꯨꯅ ꯑꯣꯜ ꯑꯦꯖ ꯍꯣꯝꯗ ꯂꯩꯕ ꯔꯤꯂꯤꯐ ꯀꯦꯝꯞꯇ ꯄꯥꯡꯊꯣꯛꯄ ꯊꯧꯔꯝ ꯑꯗꯨꯗ DC ꯀꯛꯆꯤꯡ ꯔꯣꯍꯤꯠ ꯑꯅꯟꯅ ꯍꯥꯏ, ꯀꯛꯆꯤꯡ ꯗꯤꯁꯇ꯭ꯔꯤꯛꯀꯤ ꯑꯣꯏꯅ ꯁꯨꯒꯅꯨ ꯑꯃꯗꯤ ꯁꯦꯔꯧꯗꯒꯤ ꯂꯥꯟꯖꯦꯜꯂꯛꯇꯨꯅ ꯂꯩꯔꯤꯕꯁꯤꯡꯅ ꯏꯁꯥ ꯏꯁꯥꯒꯤ ꯌꯨꯝ ꯌꯨꯝꯗ ꯍꯟꯖꯤꯟꯖꯗꯨꯅ ꯂꯩꯕꯤꯒꯦ ꯍꯥꯏꯔꯕꯗꯤ ꯃꯅꯤꯄꯨꯔ ꯂꯩꯉꯥꯛꯅ ꯄꯔꯃꯥꯅꯦꯟꯠ ꯍꯥꯎꯖꯤꯡ ꯁ꯭ꯀꯤꯝꯒꯤ ꯃꯈꯥꯗ ꯃꯩ ꯊꯥꯗꯣꯛꯄꯤꯗꯨꯅ ꯑꯃꯥꯡ ꯑꯇꯥ ꯊꯣꯛꯍꯟꯈ꯭ꯔꯕ ꯄꯀꯥꯒꯤ ꯌꯨꯝꯗꯅ ꯂꯨꯄꯥ ꯂꯥꯈ 10, ꯁꯦꯃꯤ ꯄꯀꯥꯗꯅ ꯂꯨꯄꯥ ꯂꯥꯈ 7 ꯑꯃꯁꯨꯡ ꯀꯆꯥꯒꯤ ꯌꯨꯝꯗ ꯂꯨꯄꯥ ꯂꯥꯈ 5 5 ꯄꯤꯒꯅꯤ꯫ ꯑꯍꯥꯟꯕ ꯇꯥꯡꯀꯛꯀꯤ ꯁꯦꯟꯐꯝ ꯄꯤꯊꯣꯛꯄ ꯍꯧꯗꯨꯅ ꯌꯨꯝ ꯁꯥꯕ ꯍꯧꯅꯕꯁꯨ ꯌꯥꯎꯈ꯭ꯔꯦ꯫ ꯌꯨꯝ ꯀꯩ ꯃꯥꯡꯍꯟ ꯇꯥꯛꯍꯟꯕꯤꯈ꯭ꯔꯕꯁꯤꯡꯅ ꯌꯨꯝ ꯌꯨꯝꯗ ꯍꯟꯖꯤꯟꯗꯨꯅ ꯂꯩꯕꯤꯒꯦ ꯍꯥꯏꯔꯒꯗꯤ DC ꯀꯛꯆꯤꯡꯗ ꯑꯦꯗ꯭ꯔꯦꯁ ꯇꯧꯕ ꯑꯏꯕ ꯋꯥꯔꯣꯜ ꯑꯃꯃꯝꯒ ꯂꯣꯏꯅꯅ ꯃꯁꯥ ꯃꯁꯥꯒꯤ ꯄꯠꯇꯥ, ꯃꯁꯥꯒꯤ ꯄꯠꯇꯥ ꯂꯩꯇ꯭ꯔꯒꯅ ꯅꯣ ꯑꯣꯕꯖꯦꯛꯁꯟ ꯁꯥꯔꯇꯤꯐꯤꯀꯦꯠ, ꯑꯥꯙꯥꯔ ꯀꯥꯔꯗ, ꯕꯦꯡꯛ ꯄꯥꯁꯕꯨꯛꯅꯆꯤꯡꯕ ꯆꯦ ꯆꯥꯡꯁꯤꯡ ꯄꯤꯁꯤꯟꯅꯔꯛꯎ꯫ ꯑꯊꯨꯕ ꯃꯇꯝꯗ ꯑꯍꯥꯟꯕ ꯇꯥꯡꯀꯛꯀꯤ ꯁꯦꯟꯐꯝ ꯄꯤꯊꯣꯛꯇꯨꯅ ꯌꯨꯝ ꯁꯥꯕ ꯍꯧꯅꯕ ꯍꯣꯠꯅꯃꯤꯟꯅꯁꯤ꯫ ꯕꯤꯁꯅꯨꯄꯨꯔ ꯗꯤꯁꯇ꯭ꯔꯤꯛꯀꯤ ꯅꯥꯄꯠꯀꯤ ꯑꯣꯏꯅꯁꯨ ꯕꯤꯁꯅꯨꯄꯨꯔ ꯇꯥꯟꯅ ꯆꯠꯂꯨꯗ꯭ꯔꯕꯁꯨ ꯑꯦꯄ꯭ꯂꯤꯀꯦꯁꯟ ꯑꯗꯨ DC ꯀꯛꯆꯤꯡꯗ ꯌꯧꯍꯟꯕꯤꯔꯛꯎ꯫ ꯃꯍꯥꯛꯀꯤ ꯃꯥꯏꯀꯩꯗꯒꯤ DC ꯕꯤꯁꯅꯨꯄꯨꯔꯗ ꯌꯧꯍꯟꯖꯈꯤꯒꯦ ꯐꯣꯡꯗꯣꯔꯛꯈꯤ꯫ पास कोई अपना लैंड रिकॉर्ड नहीं है, तो उनको भी ऐसा नहीं है कि गवर्नमेंट नहीं देगा कुछ, या घर नहीं बनाएगा उसका कुछ, बट उसके लिए एक एडिशनल स्टेप चाहिए होगा कि लैंड अलॉटमेंट का या कहीं और एक लोकेशन पे, इसलिए ꯆꯠꯂꯤꯕ ꯊꯥ ꯑꯁꯤꯒꯤ ꯍꯧꯈꯤꯕ ꯇꯥꯡ 24ꯗꯒꯤ Loktak Development Authority Workers and Employees Unionꯅ ꯁꯤꯟꯗꯨꯅ ꯄ꯭ꯔꯣꯖꯦꯛ ꯒꯦꯠꯇ ꯂꯩꯕ LDAꯒꯤ ꯑꯣꯐꯤꯁ ꯃꯃꯥꯡꯗ ꯂꯣꯛꯇꯥꯛ ꯗꯦꯕꯂꯞꯃꯦꯟ ꯑꯣꯊꯣꯔꯤꯇꯤꯒꯤ ꯁ꯭ꯇꯥꯐꯁꯤꯡꯕꯨ ꯃꯅꯤꯄꯨꯔ ꯂꯩꯉꯥꯛꯀꯤ ꯃꯈꯥꯗ ꯂꯩꯔꯤꯕ ꯑꯇꯩ ꯗꯤꯄꯥꯔꯠꯃꯦꯟꯠꯁꯤꯡꯒ ꯃꯥꯟꯅꯅ ꯕꯦꯅꯤꯐꯤꯠ ꯄꯤꯕꯤꯌꯨ, equal work, equal benefit, facility of pension with equal norms to other department, facility of retirement benefits equal to other department, framing of separate RR for LDA employees, promote the non-technical employees as per seniority basis ꯍꯥꯏꯕ ꯋꯥꯀꯠꯁꯤꯡ ꯂꯩꯉꯥꯛꯇ ꯇꯛꯁꯤꯟꯗꯨꯅ ꯆꯠꯊꯔꯛꯈꯤꯕ ꯋꯥꯀꯠ ꯃꯤꯐꯝ ꯉꯁꯤ ꯂꯣꯏꯁꯤꯟꯈ꯭ꯔꯦ꯫ ꯋꯥꯀꯠ ꯃꯤꯐꯝ ꯑꯗꯨꯒ ꯃꯔꯤ ꯂꯩꯅꯅ Loktak Development Authority Workers and Employees Unionꯒꯤ secretary ꯄꯨꯈ꯭ꯔꯝꯕꯝ ꯁ꯭ꯌꯥꯝꯀꯨꯃꯥꯔꯅ ꯐꯣꯡꯗꯣꯛꯈꯤꯕꯗ, ꯇꯥꯡ 24ꯗꯒꯤ ꯂꯦꯞꯇꯅ ꯋꯥꯀꯠ ꯃꯤꯐꯝ ꯆꯠꯊꯔꯛꯂꯤꯕ ꯑꯁꯤꯗ ꯂꯩꯉꯥꯛꯅ ꯇꯥꯕꯤꯗ꯭ꯔꯕꯅꯤꯅ ꯂꯥꯛꯂꯤꯕ ꯇꯥꯡ 29ꯗꯒꯤ LDAꯒꯤ ꯁ꯭ꯇꯥꯐꯁꯤꯡ ꯊꯕꯛ ꯂꯦꯞꯄꯒꯤ ꯈꯣꯡꯖꯪ ꯆꯪꯁꯤꯜꯂꯒꯅꯤ ꯍꯥꯏꯈꯤ꯫ ꯌꯨꯅꯤꯌꯟꯅ ꯇꯥꯜꯂꯤꯕ ꯗꯤꯃꯥꯟ ꯑꯁꯦ, ꯗꯤꯃꯥꯟ ꯑꯁꯤꯒꯤꯗꯃꯛꯇ ꯑꯩꯈꯣꯏ 2024ꯒꯤ ꯖꯨꯂꯥꯏꯒꯤ ꯇꯥꯡ 24ꯗꯒꯤ ꯙꯔꯅꯥ ꯑꯩꯈꯣꯏ ꯍꯧꯖꯔꯛꯄꯅꯤ꯫ ꯑꯗꯨꯕꯨ ꯙꯔꯅꯥꯁꯤꯗ 24, 25, 26 ꯐꯥꯎ, ꯑꯩꯈꯣꯏ ꯇꯥꯡ 26 ꯐꯥꯎ ꯙꯔꯅꯥꯁꯤ ꯂꯩꯕꯅꯤ꯫ ꯑꯗꯨꯕꯨ ꯉꯁꯤꯅ ꯙꯔꯅꯥꯒꯤ ꯑꯔꯣꯏꯕ ꯀꯩꯅꯣꯅꯤ, ꯃꯤꯐꯝꯅꯤ꯫ ꯑꯗꯨꯕꯨ ꯙꯔꯅꯥ ꯑꯁꯤ ꯐꯝꯕꯁꯤꯗ ꯉꯁꯤ ꯐꯥꯎꯕ ꯔꯦꯁꯄꯣꯟ ꯑꯣꯏꯕ, ꯄꯣꯖꯤꯇꯤꯚ ꯑꯣꯏꯕ ꯀꯔꯤꯒꯨꯝꯕ ꯑꯝꯇ ꯂꯥꯛꯇꯕꯅ ꯃꯔꯝ ꯑꯣꯏꯔꯒ ꯑꯩꯈꯣꯏꯅ ꯇꯥꯜꯂꯤꯕ ꯗꯤꯃꯥꯟ ꯑꯁꯤ ꯐꯪꯗ꯭ꯔꯤ ꯐꯥꯎꯕ ꯑꯩꯈꯣꯏꯒꯤ ꯖꯨꯂꯥꯏꯒꯤ ꯇꯥꯡ 29ꯗꯒꯤꯗꯤ ꯑꯩꯈꯣꯏ ꯊꯕꯛ ꯂꯦꯞꯄꯒꯤ ꯈꯣꯡꯖꯪ, ꯍꯥꯏꯕꯗꯤ ꯁꯤꯖ ꯁ꯭ꯇ꯭ꯔꯥꯏꯛ ꯑꯁꯦ ꯗꯤꯃꯥꯟ ꯑꯁꯤ ꯐꯪꯗ꯭ꯔꯤ ꯐꯥꯎ ꯑꯩꯈꯣꯏ ꯆꯠꯊꯖꯒꯅꯤ ꯍꯥꯏꯗꯅ ꯑꯩꯈꯣꯏ ꯉꯁꯤ ꯂꯥꯛꯄꯤꯔꯤꯕ ꯃꯦꯗꯤꯌꯥꯒꯤ ꯊꯣꯡꯗ ꯑꯩꯈꯣꯏ ꯌꯨꯅꯤꯌꯟꯒꯤ ꯁꯦꯀ꯭ꯔꯦꯇꯔꯤ ꯑꯃ ꯑꯣꯏꯅ ꯄꯥꯎꯖꯦꯜ ꯄꯤꯖꯔꯤ꯫ Thank you. ꯅꯣꯡꯃꯒꯤ ꯑꯣꯏꯕ ꯂꯦꯝꯅ ꯂꯥꯌꯦꯡꯕꯒꯤ ꯊꯧꯔꯝ ꯑꯃ ꯉꯁꯤ 50 Bedded Integrated Ayush Hospital, Keirao, Directorate of Ayush, Lamphelpat, National Ayush Mission Manipur ꯑꯃꯗꯤ ꯏꯁꯇꯔꯟ ꯌꯨꯊ ꯑꯣꯔꯒꯅꯥꯏꯖꯦꯁꯟ, EYO, ꯑꯪꯊꯥꯒ ꯈꯨꯠꯁꯝꯅꯗꯨꯅ EYO ground ꯄꯥꯡꯊꯣꯛꯈ꯭ꯔꯦ꯫ ꯂꯦꯝꯅ ꯂꯥꯌꯦꯡꯕꯒꯤ ꯊꯧꯔꯝ ꯑꯗꯨꯒ ꯃꯔꯤ ꯂꯩꯅꯅ EYOꯒꯤ ꯄ꯭ꯔꯁꯤꯗꯦꯟꯠ ꯂꯣꯏꯇꯣꯡꯕꯝ ꯇꯥꯔꯨꯟꯅ ꯐꯣꯡꯗꯣꯔꯛꯄꯗ, ꯃꯅꯤꯄꯨꯔꯗ ꯍꯧꯈꯤꯕ ꯆꯍꯤꯒꯤ ꯃꯦ 3ꯗꯒꯤ ꯉꯁꯤ ꯐꯥꯎꯕ ꯆꯠꯊꯔꯛꯂꯤꯕ ꯂꯥꯟ ꯑꯁꯤꯅ ꯃꯔꯝ ꯑꯣꯏꯗꯨꯅ ꯑꯍꯜ ꯑꯣꯏꯔꯕ ꯃꯤꯑꯣꯏ ꯀꯌꯥꯅ ꯃꯁꯥꯒꯤ ꯍꯛꯆꯥꯡꯗ ꯂꯩꯔꯤꯕ ꯑꯅꯥꯕ ꯀꯌꯥ ꯍꯣꯁꯄꯤꯇꯥꯜꯗ ꯆꯠꯇꯨꯅ ꯂꯥꯌꯦꯡꯕ ꯉꯝꯗꯅ ꯂꯩꯔꯤꯕ ꯑꯁꯤꯒꯤ ꯈꯟꯗꯨꯅ ꯇꯣꯉꯥꯟ ꯇꯣꯉꯥꯟꯕ ꯍꯣꯁꯄꯤꯇꯥꯜꯁꯤꯡꯅ ꯂꯦꯝꯅ ꯂꯥꯌꯦꯡꯕꯒꯤ ꯊꯧꯔꯝ ꯑꯃ ꯄꯥꯡꯊꯣꯛꯄꯤꯕ ꯑꯁꯤꯃꯛ ꯊꯥꯒꯠꯂꯤ꯫ ꯂꯣꯏꯅꯅ ꯉꯁꯤ ꯄꯥꯡꯊꯣꯛꯂꯤꯕ ꯂꯦꯝꯅ ꯂꯥꯌꯦꯡꯕꯒꯤ ꯊꯧꯔꯝ ꯑꯁꯤꯗ ꯊꯋꯥꯏ ꯍꯛꯆꯥꯡ ꯌꯥꯎꯅ ꯑꯆꯧꯕ ꯃꯇꯦꯡ ꯄꯥꯡꯕꯤꯔꯤꯕ ꯑꯥꯁꯥ ꯋꯥꯔꯀꯔꯁꯤꯡ ꯑꯃꯗꯤ ꯑꯪꯊꯥ ꯒ꯭ꯔꯥꯝ ꯄꯟꯆꯥꯌꯠꯀꯤ ꯄ꯭ꯔꯙꯥꯟꯕꯨꯁꯨ ꯍꯥꯏꯅꯤꯡꯉꯥꯏ ꯂꯩꯇꯅ ꯊꯥꯒꯠꯂꯤ꯫ ꯃꯈꯥ ꯇꯥꯅ ꯃꯈꯣꯏꯅ ꯇꯧꯔꯨ ꯇꯧꯔꯨꯕ ꯊꯕꯛꯁꯤꯡꯗ ꯃꯥꯏ ꯄꯥꯛꯄ ꯑꯣꯏꯌꯨ ꯍꯥꯏꯅꯁꯨ ꯐꯣꯡꯗꯣꯛꯈꯤ꯫ ꯅꯥꯎꯔꯦꯝ ꯃꯨꯅꯥꯜ ꯃꯩꯇꯩꯗ World Culture and Environmental Protection Commissionꯅ ꯃꯍꯥꯛꯅ ꯏꯟꯚꯥꯏꯔꯟꯃꯦꯟꯠꯀꯤ ꯃꯇꯥꯡꯗ ꯄꯤꯔꯤꯕ ꯊꯧꯗꯥꯡꯕꯨ ꯁꯛꯈꯪꯕ ꯑꯣꯏꯅ ꯑꯣꯅꯔꯦꯔꯤ ꯗꯣꯛꯇꯔꯦꯠ ꯗꯤꯒ꯭ꯔꯤ ꯄꯤꯔꯛꯈ꯭ꯔꯦ꯫ ꯉꯔꯥꯡ ꯅ꯭ꯌꯨ ꯗꯦꯜꯂꯤꯒꯤ ꯂꯣꯙꯤ ꯔꯣꯗꯇ ꯂꯩꯕ ꯏꯟꯗꯤꯌꯥ ꯏꯟꯇꯔꯅꯦꯁꯅꯦꯜ ꯁꯦꯟꯇꯔꯗ ꯄꯥꯡꯊꯣꯛ ꯆꯤꯡ ꯂꯦꯝꯂꯕ ꯊꯧꯔꯝ ꯑꯃꯗ ꯍꯥꯏꯔꯤꯕ ꯃꯅꯥ ꯑꯁꯤ ꯄꯤꯈꯤꯕꯅꯤ꯫ ꯅꯥꯎꯔꯦꯝ ꯃꯨꯅꯥꯜ ꯃꯩꯇꯩ ꯀꯛꯆꯤꯡ ꯃꯌꯥꯏ ꯂꯩꯀꯥꯏꯗꯒꯤꯅꯤ ꯑꯃꯗꯤ ꯍꯧꯖꯤꯛ ꯃꯅꯤꯄꯨꯔ ꯐꯣꯔꯦꯁꯠ ꯁꯥꯔꯚꯤꯁꯀꯤ ꯑꯣꯐꯤꯁꯔ ꯑꯃ ꯑꯣꯏꯅ ꯐꯣꯔꯦꯁꯠ ꯗꯤꯄꯥꯔꯠꯃꯦꯟꯠꯇ ꯊꯕꯛ ꯇꯧꯔꯤ꯫ ꯍꯧꯖꯤꯛ ꯐꯥꯎꯕꯗ ꯅꯥꯎꯔꯦꯝ ꯃꯨꯅꯥꯜꯅ environment, forest, wildlife, global climate change ꯑꯃꯗꯤ ꯕꯥꯏꯑꯣꯗꯥꯏꯚꯔꯁꯤꯇꯤꯒ ꯃꯔꯤ ꯂꯩꯅꯕ ꯄꯦꯄꯔ ꯑꯃꯗꯤ ꯑꯥꯔꯇꯤꯀꯜ 320ꯒꯤ ꯃꯊꯛꯇ ꯐꯣꯡꯈ꯭ꯔꯦ꯫ ꯅꯥꯎꯔꯦꯝ ꯃꯨꯅꯥꯜꯅ ꯍꯧꯖꯤꯛ ꯍꯧꯖꯤꯛꯁꯨ ꯁꯉꯥꯏ express English edition, Imphal times, Imphal free press, peoples ꯀ꯭ꯔꯣꯅꯤꯀꯜꯁ ꯑꯃꯗꯤ ꯃꯣꯔꯅꯤꯡ ꯕꯦꯜꯒꯤ ꯏꯟꯚꯥꯏꯔꯟꯃꯦꯟꯠꯀꯤ ꯑꯥꯔꯇꯤꯀꯜꯁꯤꯡꯁꯨ ꯏꯗꯨꯅ ꯆꯥꯡ ꯅꯥꯏꯅ ꯐꯣꯡꯂꯤ꯫ ꯅꯥꯎꯔꯦꯝ ꯃꯨꯅꯥꯜꯗ World Culture and Environment Protection Commissionꯅ ꯏꯟꯚꯥꯏꯔꯟꯃꯦꯟꯠꯀ ꯃꯔꯤ ꯂꯩꯅꯅ ꯗꯣꯛꯇꯔꯦꯠ ꯗꯤꯒ꯭ꯔꯤ ꯄꯤꯔꯛꯄꯗ ꯀꯛꯆꯤꯡ high school 1984 matric batch, Lions Clubs of Kakching Greater ꯑꯃꯗꯤ ꯀꯛꯆꯤꯡ ꯔꯅꯔꯁꯀꯤ ꯃꯥꯏꯀꯩꯗꯒꯤꯁꯨ ꯍꯔꯥꯎꯕ ꯐꯣꯡꯗꯣꯔꯛꯂꯤ꯫ ꯊꯥ ꯑꯁꯤꯒꯤ 10ꯗ ꯍꯤꯌꯥꯡꯊꯥꯡ GPꯒꯤ ꯄ꯭ꯔꯖꯥ ꯑꯅꯤꯅ ꯍꯤꯌꯥꯡꯊꯥꯡ GP ꯁꯪꯂꯦꯟꯗ ꯄꯥꯡꯊꯣꯛꯄ ꯃꯤꯐꯝ ꯑꯃꯗ ꯃꯃꯥꯡꯗ ꯄꯥꯏꯔꯝꯕ ꯄ꯭ꯔꯙꯥꯟ ꯑꯃꯗꯤ ꯃꯦꯝꯕꯔꯁꯤꯡꯅ PMAY-Gꯒꯤ ꯍꯥꯎꯖꯤꯡ ꯂꯣꯟ ꯅꯝꯁꯤꯟꯗꯨꯅ ꯑꯃꯗꯤ ꯑꯦꯄ꯭ꯔꯨꯞ ꯇꯧꯗꯅ ꯊꯝꯂꯝꯕ ꯑꯗꯨ ꯌꯨꯝꯐꯝ ꯌꯥꯎꯗꯕ ꯋꯥꯐꯝꯅꯤ꯫ ꯍꯧꯖꯤꯛꯀꯤ ꯑꯅꯧꯕ ꯑꯦꯗꯃꯤꯅꯤꯁꯇ꯭ꯔꯦꯇꯤꯚ ꯀꯃꯤꯇꯤ ꯑꯁꯤ ꯁꯦꯝꯗ꯭ꯔꯤꯉꯩ ꯃꯃꯥꯡꯗ ꯕꯦꯅꯤꯐꯤꯁꯔꯤ 190ꯗ ꯍꯥꯎꯁꯤꯡ ꯂꯣꯟꯒꯤ ꯐꯥꯔꯁ ꯑꯃꯗꯤ ꯁꯦꯀꯦꯟ ꯏꯟꯁꯇꯣꯜꯃꯦꯟ ꯃꯁꯥ ꯃꯁꯥꯒꯤ ꯑꯦꯀꯥꯎꯟꯗ ꯆꯪꯈ꯭ꯔꯕꯅꯤ꯫ ꯑꯁꯤꯒꯨꯝꯕ ꯃꯤꯌꯥꯝꯕꯨ ꯂꯥꯟꯅ ꯂꯝꯖꯤꯡꯅꯕ ꯍꯣꯠꯅꯔꯤꯕ ꯑꯁꯤꯗ ꯕ꯭ꯂꯣꯛꯅ ꯃꯤꯠꯌꯦꯡ ꯆꯪꯕꯤꯌꯨ, ꯃꯗꯨ ꯅꯠꯇ꯭ꯔꯕꯗꯤ ꯂꯣꯒꯤ ꯑꯣꯏꯕ ꯃꯇꯦꯡ ꯂꯧꯔꯒꯅꯤ ꯍꯥꯏꯅ ꯍꯤꯌꯥꯡꯊꯥꯡ ꯒ꯭ꯔꯥꯝ ꯄꯟꯆꯥꯌꯠꯀꯤ ꯍꯥꯟꯅꯒꯤ ꯄ꯭ꯔꯙꯥꯟ ꯒꯣꯜꯃꯩ ꯔꯣꯏꯅ ꯐꯣꯡꯗꯣꯛꯈ꯭ꯔꯦ꯫ ꯍꯤꯔꯝ ꯑꯁꯤꯒ ꯃꯔꯤ ꯂꯩꯅꯅ ꯃꯉꯥꯁꯨꯕ ꯖꯦꯅꯔꯦꯜ ꯄꯟꯆꯥꯌꯠ ꯏꯂꯦꯛꯁꯟꯗ ꯃꯥꯏ ꯄꯥꯛꯈ꯭ꯔꯕ GP ꯃꯦꯝꯕꯔꯁꯤꯡꯅ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯃꯈꯥ ꯇꯥꯅ ꯍꯥꯏ, ꯍꯥꯎꯁꯤꯡ ꯂꯣꯟꯒꯤ ꯑꯦꯄ꯭ꯔꯨꯚꯦꯜ ꯅꯝꯁꯤꯜꯂꯒ ꯊꯝꯃꯤ ꯑꯃꯗꯤ ꯕꯦꯅꯤꯐꯤꯁꯔꯤꯁꯤꯡꯒꯤ ꯁꯦꯟꯐꯝ ꯄꯤꯊꯣꯛꯇꯅ ꯊꯝꯂꯝꯃꯤ ꯍꯥꯏꯔꯤꯕꯁꯤ ꯌꯨꯝꯐꯝ ꯌꯥꯎꯗꯕꯅꯤ꯫ ꯃꯃꯥꯡꯗ ꯃꯤꯍꯨꯠ ꯑꯣꯏꯈꯤꯕ ꯄ꯭ꯔꯙꯥꯟ ꯑꯃꯗꯤ ꯃꯦꯝꯕꯔꯁꯤꯡꯅ ꯄꯨꯟꯅ ꯕꯦꯅꯤꯐꯤꯁꯔꯤ 622ꯗ ꯍꯥꯎꯁꯤꯡ ꯂꯣꯟꯒꯤ ꯁꯦꯟꯐꯝ ꯀꯥꯞꯈ꯭ꯔꯕꯅꯤ꯫ ꯂꯥꯏꯕꯛ ꯊꯤꯕꯗꯤ ꯐꯟ ꯑꯦꯛꯖꯣꯁ ꯇꯧꯈꯤꯕꯅ ꯃꯔꯝ ꯑꯣꯏꯔꯒ ꯃꯤꯑꯣꯏ ꯀꯌꯥꯃꯔꯨꯝ ꯔꯤꯖꯦꯛ ꯆꯠꯄꯗꯒꯤ ꯄꯨꯟꯅ ꯃꯤꯑꯣꯏ 190 ꯐꯥꯎꯕꯗꯤ ꯃꯁꯥ ꯃꯁꯥꯒꯤ ꯑꯦꯀꯥꯎꯟꯇ ꯂꯣꯟꯒꯤ ꯁꯦꯟꯐꯝ ꯆꯪꯅꯈ꯭ꯔꯕꯅꯤ꯫ ꯃꯤꯑꯣꯏ 190 ꯑꯁꯤꯒꯤ ꯃꯅꯨꯡꯗ ꯑꯅꯤꯁꯨꯕ ꯏꯟꯁꯇꯣꯜꯃꯦꯟ ꯐꯥꯎꯕ ꯆꯪꯕ ꯌꯥꯎꯈ꯭ꯔꯦ꯫ ꯃꯁꯤꯗꯁꯨ ꯅꯠꯇꯅ ꯃꯇꯝ ꯑꯗꯨꯗ ꯄꯤꯈꯤꯕ ꯂꯣꯟ ꯑꯗꯨꯅ ꯌꯨꯝ ꯁꯥꯕ ꯂꯣꯏꯗꯨꯅ ꯂꯩꯅꯕ ꯐꯥꯎꯕ ꯌꯥꯎꯔꯕꯅꯤ꯫ ꯑꯗꯨꯕꯨ ꯁꯥꯕ ꯂꯣꯏꯗꯨꯅ ꯆꯪꯂꯕ ꯌꯨꯝ ꯈꯔꯒꯤ ꯑꯔꯣꯏꯕ ꯏꯟꯁꯇꯣꯜꯃꯦꯟꯗꯤ ꯍꯧꯖꯤꯛ ꯐꯥꯎꯕ ꯄꯤꯊꯣꯛꯇꯅ ꯂꯩꯔꯤ꯫ ꯃꯁꯤ ꯀꯔꯝꯕ ꯃꯇꯝꯗ ꯄꯤꯒꯗꯧꯔꯤꯕꯅꯣ ꯍꯥꯏꯅ ꯍꯪꯂꯛꯄ ꯃꯇꯝꯗ ꯄꯥꯎꯈꯨꯝ ꯄꯤꯐꯝ ꯈꯪꯗ꯭ꯔꯦ꯫ ꯃꯁꯤꯗꯤ ꯑꯅꯧꯕ ꯑꯦꯗꯃꯤꯅꯤꯁꯇ꯭ꯔꯦꯇꯤꯚ ꯀꯃꯤꯇꯤꯅ ꯄꯤꯊꯣꯛꯄꯤꯌꯨ꯫ ꯃꯁꯤꯗꯁꯨ ꯅꯠꯇꯅ ꯃꯤꯑꯣꯏ 190 ꯅꯠꯇꯕ ꯂꯦꯝꯍꯧꯔꯤꯕ ꯃꯇꯝ ꯑꯗꯨꯒꯤ ꯕꯦꯅꯤꯐꯤꯁꯔꯤꯁꯤꯡꯒꯤ ꯁꯦꯟꯐꯝ ꯃꯁꯥ ꯃꯁꯥꯒꯤ ꯑꯦꯀꯥꯎꯟꯇ ꯆꯪꯍꯟꯅꯕ ꯍꯣꯠꯅꯕꯗ ꯍꯥꯟꯅ ꯄ꯭ꯔꯙꯥꯟ ꯑꯃꯗꯤ ꯃꯦꯝꯕꯔ ꯄꯥꯏꯕꯤꯔꯝꯕꯁꯤꯡ ꯑꯌꯦꯠ ꯑꯄꯟ ꯄꯤꯕꯗꯒꯤ ꯌꯥꯗ꯭ꯔꯦ ꯍꯥꯏꯅ ꯄꯟꯆꯥꯌꯠ ꯁꯦꯀ꯭ꯔꯦꯇꯔꯤꯅ ꯂꯦꯝꯍꯧꯔꯤꯕ ꯕꯦꯅꯤꯐꯤꯁꯔꯤꯁꯤꯡꯒꯤ ꯌꯨꯝ ꯌꯨꯝꯗ ꯆꯠꯇꯨꯅ ꯑꯔꯥꯟꯕ ꯋꯥꯐꯝ ꯁꯟꯗꯣꯛꯂꯤꯕ ꯑꯁꯤ ꯂꯥꯏꯕꯛ ꯊꯤꯕꯅꯤ꯫ ꯑꯁꯤꯒꯨꯝꯕ ꯄꯣꯂꯤꯇꯤꯀꯦꯜꯒꯤ ꯈꯨꯗꯣꯡꯆꯥꯕ ꯂꯧꯅꯕ ꯍꯣꯠꯅꯔꯤꯕ ꯑꯔꯥꯟꯕ ꯊꯧꯑꯣꯡꯁꯤꯡ ꯑꯁꯤ ꯃꯔꯤ ꯂꯩꯅꯕꯁꯤꯡꯅ ꯃꯤꯠꯌꯦꯡ ꯆꯪꯕꯤꯌꯨ, ꯃꯗꯨ ꯅꯠꯇ꯭ꯔꯒꯗꯤ ꯂꯣꯒꯤ ꯑꯣꯏꯕ ꯃꯇꯦꯡ ꯂꯧꯔꯒꯅꯤ ꯍꯥꯏꯅ ꯃꯍꯥꯛꯅ ꯃꯈꯥ ꯇꯥꯈꯤ꯫ ꯕꯦꯅꯤꯐꯤꯁꯔꯤꯒꯤ ꯌꯨꯝꯗ ꯆꯠꯂ ꯆꯠꯂꯒ ꯅꯣꯏꯒꯤ ꯄꯩꯁꯥꯁꯦ ꯍꯧꯖꯤꯛ ꯑꯊꯤꯡꯕ ꯑꯃ ꯂꯩꯕꯗꯒꯤ ꯆꯪꯗꯕꯅꯤ ꯍꯥꯏꯕꯁꯦ ꯄ꯭ꯔꯖꯥ ꯃꯌꯥꯝꯗ ꯁꯨꯃꯥꯏꯅ ꯑꯔꯥꯟꯕ ꯄ꯭ꯔꯆꯥꯔ ꯑꯃ ꯑꯩꯈꯣꯏꯒꯤ ꯒ꯭ꯔꯥꯝ ꯄꯟꯆꯥꯌꯠ ꯃꯅꯨꯡꯗ ꯀꯟꯅ ꯆꯠꯊꯔꯤꯕ ꯑꯁꯤ ꯌꯥꯝ ꯂꯥꯏꯕꯛ ꯊꯤꯕꯅꯤ꯫ ꯑꯩꯈꯣꯏꯅ ꯄꯩꯁꯥ ꯀꯥꯞꯄꯗ ꯑꯊꯤꯡꯕ ꯉꯁꯤ ꯐꯥꯎ ꯂꯩꯇꯦ꯫ ꯑꯩꯈꯣꯏꯅ ꯄꯥꯏꯔꯤꯉꯩ ꯃꯇꯝꯗꯁꯨ ꯃꯤ 442ꯁꯦ ꯃꯅꯨꯡꯗ, ꯀꯩꯅꯣꯗ, 642 ꯃꯅꯨꯡꯗ 622 ꯐꯥꯎ ꯑꯩꯈꯣꯏ ꯀꯥꯞꯄꯝꯃꯤꯕꯅꯤ ꯏꯁꯥꯃꯛꯅ꯫ ꯑꯗꯨꯅ ꯍꯥꯏꯔꯤꯕ ꯄꯟꯆꯥꯌꯠ ꯁꯦꯀ꯭ꯔꯦꯇꯔꯤꯅ ꯑꯣꯐꯤꯁꯤꯌꯦꯜ ꯑꯃ ꯑꯣꯏꯔꯒ ꯁꯨꯃꯥꯏꯅ ꯃꯌꯥꯝꯗ ꯂꯥꯟꯅ ꯂꯝꯖꯤꯡꯂꯤꯕꯁꯦ ꯕ꯭ꯂꯣꯛꯀꯤ ꯁꯥꯏꯠꯇꯒꯤ ꯈꯔ ꯈꯖꯤꯛꯇꯪ ꯌꯦꯡꯁꯤꯟꯍꯟꯅꯤꯡꯉꯤ꯫ ꯑꯩꯈꯣꯏ ꯏꯊꯨꯝ ꯍꯥꯏꯅ ꯃꯤꯡꯊꯣꯟꯕ ꯊꯣꯠꯔꯩꯆꯣꯛ ꯀꯩꯁꯤꯡꯅ ꯁꯩꯁꯛꯄ ꯃ꯭ꯌꯨꯖꯤꯛ ꯚꯤꯗꯤꯑꯣ ꯑꯦꯜꯕꯝ ꯑꯃ ꯉꯁꯤ ꯃꯅꯤꯄꯨꯔ ꯄ꯭ꯔꯦꯁ ꯀ꯭ꯂꯕꯀꯤ ꯂꯣꯛꯇꯥꯛ ꯍꯣꯜꯗ ꯐꯣꯡꯈ꯭ꯔꯦ꯫ ꯏꯁꯩ ꯐꯣꯡꯕꯒꯤ ꯊꯧꯔꯝ ꯑꯗꯨꯗ ꯏꯀꯣꯂꯣꯖꯤꯀꯦꯜ ꯔꯤꯍꯦꯕꯤꯂꯤꯇꯦꯇꯔꯁ ꯑꯦꯁꯣꯁꯤꯌꯦꯁꯟ, ERAꯒꯤ ꯄ꯭ꯔꯁꯤꯗꯦꯟꯠ ꯃꯥꯏꯀꯦꯜ ꯁꯥꯏꯖꯥꯅ ꯁ꯭ꯄꯦꯁꯤꯌꯦꯜ ꯒꯦꯁ, ꯐꯤꯜꯝ ꯐꯣꯔꯝ ꯃꯅꯤꯄꯨꯔꯒꯤ ꯆꯦꯌꯔꯃꯦꯟ L ꯁꯨꯔꯖꯀꯥꯟꯇ ꯁꯔꯃꯅ ꯄ꯭ꯔꯁꯤꯗꯦꯟꯠ ꯑꯃꯗꯤ ꯏꯟꯗꯤꯖꯤꯅꯤꯌꯁ ꯄꯤꯄꯜ ꯐꯣꯔꯝ ꯃꯅꯤꯄꯨꯔꯒꯤ ꯄ꯭ꯔꯁꯤꯗꯦꯟꯠ ꯑꯁꯥꯡ ꯀꯁꯔꯅ ꯆꯤꯐ ꯒꯦꯁ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯑꯁꯥꯡ ꯀꯁꯔꯅ ꯆꯤꯐ ꯒꯦꯁꯀꯤ ꯋꯥꯔꯣꯜ ꯄꯤꯔꯗꯨꯅ ꯍꯥꯏ, ꯂꯝꯗꯝ ꯑꯁꯤꯗ ꯂꯩꯃꯤꯟꯅꯔꯤꯕ ꯌꯦꯜꯍꯧ ꯐꯨꯔꯨꯞ ꯈꯨꯗꯤꯡꯃꯛ ꯑꯩꯒꯤ ꯍꯥꯏꯕ ꯋꯥꯈꯜ ꯊꯥꯗꯣꯛꯇꯨꯅ ꯑꯩꯈꯣꯏꯒꯤ ꯍꯥꯏꯕ ꯋꯥꯈꯜꯂꯣꯟꯗ ꯊꯕꯛ ꯇꯧꯔꯕꯗꯤ ꯊꯣꯛꯂꯤꯕ ꯏꯔꯥꯡ ꯑꯁꯤ ꯊꯣꯛꯂꯝꯗꯕꯁꯨ ꯌꯥꯏ꯫ ꯑꯩꯈꯣꯏꯅ ꯀꯌꯥꯝ ꯀꯨꯏꯅ ꯇꯣꯉꯥꯟ ꯇꯣꯉꯥꯟꯕ ꯋꯥꯈꯜꯂꯣꯟꯗ ꯑꯩꯒꯤ ꯑꯃꯗꯤ ꯏꯁꯥ ꯏꯁꯥꯒꯤ ꯑꯣꯏꯕ ꯋꯥꯈꯜ ꯈꯟꯗꯨꯅ ꯂꯩꯔꯕꯗꯤ ꯀꯩꯗꯧꯅꯨꯡꯗ ꯂꯝꯗꯝ ꯑꯁꯤ ꯆꯥꯎꯈꯠꯄ ꯑꯣꯏꯊꯣꯛꯂꯣꯏ꯫ ꯑꯩꯈꯣꯏꯒꯤ ꯂꯩꯕꯥꯛ ꯑꯩꯅ ꯑꯃꯗꯤ ꯑꯩꯈꯣꯏꯅ ꯁꯦꯝꯒꯗꯧꯕꯅꯤ ꯍꯥꯏꯕꯒꯤ ꯋꯥꯈꯜꯂꯣꯟꯗ ꯑꯩꯈꯣꯏꯒꯤ ꯊꯃꯣꯏꯗ ꯆꯞ ꯆꯥꯅ ꯂꯦꯞꯄ ꯉꯝꯂꯕ ꯃꯇꯝꯗꯇ ꯂꯝꯗꯝ ꯑꯁꯤ ꯏꯪ ꯇꯞꯄ, ꯇꯪꯗꯨ ꯂꯩꯇꯥꯕ ꯂꯝꯗꯝ ꯑꯃ ꯁꯣꯏꯗꯅ ꯑꯣꯏꯒꯅꯤ꯫ ꯂꯣꯏꯅꯅ ꯉꯁꯤ ꯃꯤꯌꯥꯝꯗ ꯈꯨꯗꯣꯜ ꯇꯧꯒꯗꯧꯔꯤꯕ ꯃ꯭ꯌꯨꯖꯤꯛ ꯚꯤꯗꯤꯑꯣ ꯑꯦꯜꯕꯝ ꯑꯁꯤ ꯃꯍꯧꯁꯥ ꯏꯄꯥ ꯏꯄꯨꯁꯤꯡꯒꯤ ꯍꯥꯛꯇꯛꯇꯒꯤ ꯅꯨꯡꯁꯤ ꯆꯥꯟꯅꯅ ꯂꯩꯃꯤꯟꯅꯔꯛꯂꯕ ꯑꯩꯈꯣꯏ ꯃꯁꯦꯜꯒꯤ ꯃꯔꯛꯇ ꯂꯩꯔꯝꯕ ꯅꯨꯡꯁꯤ ꯆꯥꯟꯅꯕ ꯑꯗꯨꯗ ꯌꯨꯝꯐꯝ ꯑꯣꯏꯗꯨꯅ ꯄꯨꯊꯣꯛꯄ ꯃ꯭ꯌꯨꯖꯤꯛ ꯚꯤꯗꯤꯑꯣ ꯑꯦꯜꯕꯝꯅꯤ꯫ ꯑꯦꯜꯕꯝ ꯑꯁꯤ ꯃꯤꯌꯥꯝꯅ ꯌꯦꯡꯂꯕ ꯃꯇꯨꯡ ꯃꯍꯧꯁꯥꯒꯨꯝ ꯑꯩꯈꯣꯏꯒꯤ ꯅꯨꯡꯁꯤ ꯆꯥꯟꯅꯕ ꯑꯃꯨꯛ ꯍꯟꯖꯤꯜꯂꯛꯄ ꯑꯣꯏꯔꯁꯅꯨ ꯍꯥꯏꯅꯁꯨ ꯐꯣꯡꯗꯣꯛꯈꯤ꯫ ꯑꯊꯨꯕꯗ ꯑꯩꯈꯣꯏꯅ ꯐꯕ ꯉꯝꯒꯅꯤ꯫ ꯀꯅꯥ ꯀꯅꯥ ꯑꯣꯏꯁꯅꯨ, ꯑꯩꯈꯣꯏ ꯑꯃꯠꯇ ꯑꯣꯏꯅ ꯐꯖꯅ ꯂꯤꯡꯖꯦꯜ ꯃꯥꯟꯅꯅ ꯌꯦꯜꯍꯧꯃꯤ ꯃꯁꯦꯟꯁꯦ ꯃꯤꯀꯥꯞ ꯊꯣꯛꯄ ꯃꯇꯝ ꯑꯣꯏꯔꯦ, ꯌꯦꯜꯍꯧꯃꯤ ꯃꯁꯦꯟ ꯂꯦꯞꯃꯤꯟꯅꯕ ꯃꯇꯝ ꯑꯣꯏꯔꯦ꯫ ꯉꯁꯤ ꯌꯦꯜꯍꯧꯃꯤ ꯃꯁꯦꯟꯅ ꯂꯦꯞꯃꯤꯟꯅꯗꯕ ꯃꯇꯝꯗ ꯑꯩꯈꯣꯏꯅ ꯄꯥꯝꯗꯕ ꯄꯨꯝꯅꯃꯛ ꯃꯗꯨ ꯊꯣꯛꯀꯅꯤ꯫ ꯃꯗꯨ ꯊꯣꯛꯄ ꯀꯥꯟꯗ ꯑꯩꯈꯣꯏ ꯌꯦꯜꯍꯧꯃꯤꯁꯤꯡꯁꯦ ꯇꯨꯡꯗ ꯈ꯭ꯋꯥꯏꯗꯒꯤ ꯑꯋꯥꯕ ꯃꯗꯨꯒꯤ ꯐꯤꯕꯝꯗ ꯃꯤꯒꯤ ꯃꯤꯅꯥꯏ ꯑꯣꯏꯅ ꯑꯩꯈꯣꯏ ꯍꯤꯡꯖꯒꯅꯤ ꯍꯥꯏꯅ ꯑꯩꯅ ꯉꯁꯤꯒꯤ ꯁꯤꯒꯨꯝꯕ ꯌꯥꯝꯅ ꯁꯣꯔꯠ ꯄ꯭ꯔꯦꯁ, ꯀꯩꯅꯣ, ꯃꯤꯠꯁꯤꯗ ꯑꯩꯒꯤ ꯄꯔꯁꯣꯅꯦꯜ ꯑꯣꯄꯤꯅꯤꯌꯟꯁꯦ ꯊꯝꯖꯕꯅꯤ꯫ ꯑꯗꯨꯒ ꯃꯇꯥꯡ ꯑꯁꯤꯗ ꯉꯁꯤ ꯅꯨꯡꯊꯤꯜꯒꯤ ꯄꯥꯎ ꯄꯤꯖꯕ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫